بسم الله الرحمن الرحيم. ꯑꯜꯂꯥꯍ ꯔꯕꯨꯜ ꯏꯖꯠꯅ ꯗꯨꯅꯤꯌꯥ ꯑꯁꯤꯗ ꯊꯥꯕꯤꯔꯛꯂꯤꯕ ꯃꯤꯄꯨꯝ ꯈꯨꯗꯤꯡꯃꯛꯀꯤ ꯋꯥꯈꯜ ꯃꯥꯟꯅꯍꯟꯗꯦ, ꯂꯧꯁꯤꯡ ꯃꯥꯟꯅꯍꯟꯗꯦ꯫ ꯀꯅꯥꯒꯨꯝꯕꯒꯤꯅ ꯋꯥꯈꯜ ꯌꯥꯝꯅ ꯐꯩ, ꯂꯧꯁꯤꯡ ꯐꯩ, ꯕꯨꯙꯤ ꯐꯩ, ꯀꯅꯥꯒꯨꯝꯕꯅ ꯕꯨꯙꯤ ꯈꯔ ꯐꯣꯠꯆꯜꯂꯤ, ꯀꯝꯖꯣꯔ ꯑꯣꯏ꯫ ꯃꯁꯤꯗꯤ ꯏꯟꯁꯥꯟ ꯃꯤꯑꯣꯏꯕꯒꯤ ꯕꯁꯇ ꯂꯩꯕ ꯄꯣꯠ ꯅꯠꯇꯦ꯫ ꯑꯜꯂꯥꯍ ꯔꯕꯨꯜ ꯏꯖꯠꯅ ꯑꯩꯈꯣꯏꯗ ꯖꯣꯕ ꯄꯤꯔꯛꯄꯗꯨ ꯑꯗꯨꯅꯤ ꯑꯩꯈꯣꯏꯅ ꯐꯪꯂꯤꯕ ꯑꯁꯤ꯫ ꯑꯩꯈꯣꯏꯒꯤ ꯄꯥꯡꯒꯜꯗ, ꯑꯩꯈꯣꯏꯒꯤ ꯇꯥꯀꯠꯇ ꯂꯩꯕꯗꯤ ꯀꯔꯤꯅꯣ? ꯑꯩꯈꯣꯏꯗ ꯄꯤꯔꯛꯂꯤꯕ ꯖꯤꯍꯟ, ꯑꯜꯂꯥꯍꯅ ꯑꯩꯈꯣꯏꯗ ꯄꯤꯔꯛꯂꯤꯕ ꯕꯨꯙꯤ ꯑꯁꯤꯕꯨ ꯑꯩꯈꯣꯏꯅ ꯇꯣꯏꯅ ꯁꯤꯖꯤꯟꯅꯔꯒ, ꯃꯁꯤꯕꯨ ꯄ꯭ꯔꯦꯛꯇꯤꯁ ꯇꯧꯔꯒ ꯐꯒꯠꯍꯟꯕ, ꯍꯦꯟꯒꯠꯍꯟꯕ, ꯑꯃꯗꯤ ꯗꯨꯋꯥꯒꯤ ꯖꯔꯤꯌꯥꯗꯒꯤ ꯍꯦꯟꯒꯠꯍꯟꯕ꯫ ꯑꯗꯨ ꯁꯤ ꯍꯥꯏꯔꯤꯕ ꯗꯨꯋꯥ ꯑꯁꯤ ꯌꯥꯝꯅ ꯀꯥꯟꯅꯔꯕ ꯑꯃꯗꯤ ꯑꯃꯜ ꯇꯧꯕꯗ ꯃꯥꯏ ꯄꯥꯛꯈ꯭ꯔꯕ ꯗꯨꯋꯥ ꯑꯃꯈꯛꯇꯪꯅꯤ꯫ ꯀꯅꯥꯒꯨꯝꯕ ꯃꯤ ꯑꯃ ꯃꯥꯒꯤ ꯋꯥꯈꯜ, ꯍꯥꯏꯕꯗꯤ ꯕꯨꯙꯤꯁꯤ ꯐꯣꯠꯆꯜꯂꯦ, ꯕꯨꯙꯤ ꯐꯗ꯭ꯔꯦ, ꯖꯤꯍꯟ ꯐꯗ꯭ꯔꯦ, ꯑꯗꯨ ꯑꯣꯏꯕ ꯇꯥꯔꯒꯗꯤ ꯃꯍꯥꯛꯀꯤꯗꯃꯛꯇ ꯅꯨꯃꯤꯠ 7ꯅꯤ ꯑꯩꯈꯣꯏꯅ ꯁ꯭ꯀ꯭ꯔꯤꯟꯗ ꯎꯔꯤꯕ ꯑꯥꯌꯥꯠꯁꯤꯡ ꯑꯁꯤ ꯅꯨꯃꯤꯠ 7ꯅꯤ ꯇꯟ ꯃꯆꯦꯠ ꯑꯃꯗ ꯅꯣꯡꯃꯒꯤ ꯑꯃꯃꯝ ꯏꯔꯒ ꯑꯩꯈꯣꯏꯅ ꯄꯤꯖꯕ ꯇꯥꯔꯒꯗꯤ, ꯏꯟꯁꯥ ꯑꯜꯂꯥꯍ, ꯌꯥꯝꯅ ꯀꯥꯟꯅꯒꯅꯦꯕ꯫ ꯑꯍꯥꯟꯕ ꯅꯨꯃꯤꯠꯇ ꯊꯥꯡꯖ ꯅꯨꯃꯤꯠꯇꯒꯤ ꯍꯧꯔꯒ, ꯊꯥꯡꯖ ꯅꯨꯃꯤꯠꯇꯅ فتعالى الله الملك الحق, ꯅꯣꯡꯃꯥꯏꯖꯤꯡ ꯅꯨꯃꯤꯠꯇꯅ رب زدني علما, ꯅꯤꯡꯊꯧꯀꯥꯕ ꯅꯨꯃꯤꯠꯇꯅ سنقرئك فلا تنسى, ꯂꯩꯕꯥꯛꯄꯣꯛꯄ ꯅꯨꯃꯤꯠꯇꯅ إنه يعلم الجهر وما يخفى, ꯌꯨꯝꯁꯀꯩꯁ ꯅꯨꯃꯤꯠꯇꯅ لا تحرك به لسانك لتعجل به, ꯁꯒꯣꯜꯁꯦꯟ ꯅꯨꯃꯤꯠꯇꯅ إن علينا جمعه وقرآنه, ꯑꯗꯒꯤ ꯏꯔꯥꯏ ꯅꯨꯃꯤꯠꯇꯅ فإذا قرأناه فاتبع قرآنه ꯍꯥꯏꯔꯤꯕ ꯑꯥꯌꯥꯠꯁꯤꯡ ꯑꯁꯤ ꯅꯣꯡꯃꯒꯤ ꯑꯃꯃꯝ ꯏꯔ ꯏꯔꯒ ꯄꯤꯖꯕ ꯇꯥꯔꯕꯗꯤ, ꯏꯟꯁꯥ ꯑꯜꯂꯥꯍ, ꯃꯍꯥꯛꯀꯤ ꯕꯨꯙꯤ ꯐꯣꯠꯆꯜꯂꯝꯕ, ꯂꯧꯁꯤꯡ ꯋꯥꯠꯂꯝꯕꯗꯣ ꯑꯜꯂꯥꯍꯅ ꯑꯗꯨꯛꯀꯤ ꯃꯇꯤꯛ ꯍꯦꯟꯒꯠꯍꯟꯕꯤꯒꯅꯦꯕ꯫ ꯑꯉꯥꯡꯒꯤ ꯕꯨꯙꯤ ꯐꯅꯤꯡꯉꯥꯏꯒꯤ ꯑꯇꯣꯞꯄ ꯑꯃꯜ ꯑꯃꯅ, ꯑꯩꯈꯣꯏꯅ ꯄ꯭ꯂꯦꯠ ꯑꯃꯗ الرحمن علم القرآن خلق الإنسان علمه البيان الشمس والقمر بحسبان والنجم والشجر يسجدان، ꯑꯗꯨꯗꯨꯒ لا تحرك به لسانك لتعجل به إن علينا جمعه وقرآنه فإذا قرأناه فاتبع قرآنه ثم إن علينا بيانه بل هو قرآن مجيد في لوح محفوظ ꯍꯥꯏꯔꯤꯕ ꯑꯥꯌꯥꯠꯁꯤꯡ ꯑꯁꯤ ꯑꯩꯈꯣꯏꯅ ꯄ꯭ꯂꯦꯠ ꯑꯃꯗ ꯏꯔꯒ, ꯏꯔꯤꯕ ꯄꯣꯠ ꯑꯗꯨꯕꯨ ꯖꯝꯖꯝꯒꯤ ꯏꯁꯤꯡꯅ ꯆꯥꯝꯊꯣꯛꯑꯒ ꯑꯉꯥꯡꯗ ꯄꯤꯊꯛꯄ ꯇꯥꯔꯕꯗꯤ, ꯏꯟꯁꯥ ꯑꯜꯂꯥꯍ, ꯑꯉꯥꯡ ꯑꯗꯨꯒꯤ ꯕꯨꯙꯤ ꯌꯥꯝꯅ ꯍꯦꯟꯒꯠꯍꯟꯕꯤꯒꯅꯤ ꯑꯜꯂꯥꯍꯅ꯫ ꯑꯗꯨꯒ ꯍꯥꯏꯔꯤꯕ ꯑꯃꯜ ꯑꯁꯤ ꯃꯔꯤꯔꯛ ꯃꯉꯥꯔꯛ, ꯍꯥꯏꯕꯗꯤ ꯍꯟꯖꯤꯟ ꯍꯟꯖꯤꯟ ꯇꯧꯕ ꯀꯥꯟꯗ ꯑꯃꯨꯛꯀ ꯍꯦꯟꯅ ꯑꯜꯂꯥꯍꯅ ꯐꯍꯟꯕꯤꯒꯅꯦꯕ꯫ ꯕꯔꯥꯏ ꯏꯁꯇꯤꯈꯥꯔꯥ, ꯏꯁꯇꯤꯈꯥꯔꯥꯒꯤ ꯑꯃꯜ ꯃꯈꯜ ꯃꯌꯥꯝ ꯑꯃ ꯂꯩꯈ꯭ꯔꯦ꯫ ꯑꯗꯨꯒꯤ ꯃꯅꯨꯡꯗꯒꯤ ꯑꯃ ꯗꯤꯁꯤꯅꯤ꯫ ꯏꯁꯇꯤꯈꯥꯔꯥ ꯍꯥꯏꯕꯁꯤ ꯑꯩꯈꯣꯏꯅ ꯑꯍꯥꯟꯕꯗ ꯈꯪꯒꯗꯕꯗꯤ, ꯑꯩꯈꯣꯏꯅ ꯀꯔꯤꯒꯨꯝꯕ ꯊꯕꯛ ꯑꯃ, ꯖꯥꯏꯖ ꯑꯣꯏꯕ ꯊꯕꯛ ꯑꯃ ꯇꯧꯒꯦꯅ ꯈꯜꯂꯦ꯫ ꯊꯕꯛꯁꯤ ꯇꯧꯕꯗ ꯃꯥꯏ ꯄꯥꯛꯀꯗ꯭ꯔꯥ ꯅꯠꯇ꯭ꯔꯒꯅ ꯄꯥꯛꯑꯣꯏꯗ꯭ꯔꯥ? ꯊꯕꯛꯁꯤ ꯑꯩꯈꯣꯏ ꯇꯧꯕ ꯀꯥꯟꯗ ꯀꯔꯤ ꯑꯣꯏꯒꯅꯤ? ꯍꯥꯏꯕꯗꯤ ꯏꯟꯁꯥꯟ ꯃꯤꯑꯣꯏꯕ ꯈꯨꯗꯤꯡꯃꯛ ꯑꯁꯤ ꯍꯌꯦꯡ ꯀꯔꯤ ꯑꯣꯏꯒꯅꯤ, ꯇꯨꯡꯗ ꯀꯔꯤ ꯂꯥꯛꯀꯗꯕꯅꯣ ꯍꯥꯏꯕ ꯑꯁꯤ ꯀꯅꯥꯝ ꯐꯥꯎꯅ ꯈꯪꯕ ꯉꯝꯗꯦ꯫ ꯑꯗꯨꯕꯨ ꯑꯩꯈꯣꯏꯅ ꯀꯔꯤꯒꯨꯝꯕ ꯃꯇꯝꯗ ꯊꯕꯛ ꯑꯃ ꯇꯧꯒꯦꯅ ꯈꯜꯂꯦ, ꯃꯁꯤꯗ ꯑꯩꯈꯣꯏ ꯆꯤꯡꯅꯕ ꯄꯣꯛꯑꯦ, ꯃꯁꯤ ꯇꯧꯁꯤꯔꯥ ꯇꯧꯔꯣꯏꯁꯤꯔꯥ ꯍꯥꯏꯕꯒꯤ ꯆꯤꯡꯅꯕ ꯂꯩꯔꯦ꯫ ꯑꯗꯨ ꯑꯣꯏꯕ ꯇꯥꯔꯒꯗꯤ ꯑꯩꯈꯣꯏꯒꯤ ꯆꯤꯡꯅꯕꯗꯨ ꯀꯣꯛꯅꯤꯡꯉꯥꯏꯒꯤꯗꯃꯛꯇ ꯑꯩꯈꯣꯏꯅ ꯑꯃꯜ ꯇꯧꯔꯒ ꯑꯜꯂꯥꯍꯗ ꯍꯥꯏꯖꯕ, ꯑꯗꯨꯗꯤ ꯑꯜꯂꯥꯍꯅ ꯑꯩꯈꯣꯏꯒꯤ ꯋꯥꯈꯜꯗ ꯅꯠꯇ꯭ꯔꯒꯅ ꯃꯪꯗ ꯅꯠꯇ꯭ꯔꯒ ꯀꯤꯁꯤ ꯚꯤ ꯇꯔꯥ ꯑꯩꯈꯣꯏꯒꯤ, ꯍꯥꯏꯕꯗꯤ ꯊꯕꯛꯇꯨ ꯇꯧꯕꯅ ꯐꯒꯅꯤ ꯅꯠꯇ꯭ꯔꯒꯅ ꯇꯧꯗꯕꯅ ꯐꯒꯅꯤ ꯍꯥꯏꯕꯗꯨ ꯑꯜꯂꯥꯍꯅ ꯑꯩꯈꯣꯏꯗ ꯇꯥꯛꯄꯤꯒꯅꯦꯕ꯫ ꯑꯗꯨꯒꯤꯗꯃꯛꯇꯗꯤ ꯑꯃꯜ ꯑꯃ, ꯑꯦꯁꯥ ꯅꯃꯥꯖꯒꯤ ꯃꯇꯨꯡꯗ, ꯑꯦꯁꯥ ꯅꯃꯥꯖ ꯃꯇꯨꯡꯗ ꯑꯩꯈꯣꯏ ꯅꯐꯜ ꯅꯃꯥꯖ ꯔꯦꯀꯥꯠ ꯑꯅꯤ ꯁꯣꯟꯕ꯫ ꯍꯥꯏꯔꯤꯕ ꯅꯐꯜ ꯅꯃꯥꯖ ꯔꯦꯀꯥꯠ ꯑꯅꯤ ꯑꯁꯤꯗ ꯑꯜꯍꯝꯗꯨ ꯁꯔꯤꯐ ꯁꯣꯜꯂꯕ ꯃꯇꯨꯡꯗ, ꯌꯥꯁꯤꯟ ꯁꯔꯤꯐꯁꯤ ꯑꯍꯥꯟꯕ ꯔꯦꯀꯥꯠꯇ ꯌꯥꯁꯤꯟ ꯁꯔꯤꯐꯀꯤ ꯇꯪꯈꯥꯏ ꯑꯃ, ꯑꯍꯥꯟꯕ ꯔꯀꯥꯠꯇ ꯌꯥꯁꯤꯟ ꯁꯔꯤꯐꯀꯤ ꯇꯪꯈꯥꯏ ꯑꯃ, ꯑꯗꯣ ꯑꯅꯤꯁꯨꯕ ꯔꯀꯥꯠꯇ ꯌꯥꯁꯤꯟ ꯁꯔꯤꯐꯀꯤ ꯇꯪꯈꯥꯏ ꯑꯃ ꯑꯔꯣꯏꯕ꯫ ꯑꯗꯨꯃꯥꯏꯅ ꯇꯧꯔꯒ ꯔꯀꯥꯠ ꯑꯅꯤꯗꯨꯗ ꯁꯨꯔ ꯌꯥꯁꯤꯟꯁꯤ ꯄꯨꯂꯞꯅ ꯁꯣꯟꯕ꯫ ꯑꯗꯨꯒꯤ ꯃꯇꯨꯡꯗ ꯁꯂꯥꯝ ꯐꯤꯔꯩꯔꯅꯤ, ꯅꯃꯥꯖ ꯔꯀꯥꯠ ꯑꯅꯤ ꯂꯣꯏꯔꯒ꯫ ꯁꯂꯥꯝ ꯐꯤꯔꯩꯕ ꯂꯣꯏꯕꯒ ꯑꯩꯈꯣꯏꯅ ꯑꯜꯂꯥꯍ ꯇꯕꯥꯔꯛ ꯇꯥꯂꯥꯒꯤ ꯃꯃꯤꯡ ꯑꯁꯤ ꯌꯥ ꯈꯕꯤꯔꯨ ꯍꯥꯏꯔꯤꯕ ꯃꯃꯤꯡ ꯑꯁꯤ 200ꯔꯛ ꯁꯣꯟꯕ꯫ ꯑꯗꯨꯒꯤ ꯃꯇꯨꯡꯗ ꯑꯩꯈꯣꯏꯒꯤ ꯑꯦꯠꯀꯤ ꯈꯨꯕꯥꯛꯇ ꯌꯥ ꯍꯀꯤꯃꯨ, ꯌꯥ ꯃꯖꯤꯗꯨ, ꯌꯥ ꯍꯀꯤꯃꯨ, ꯌꯥ ꯃꯖꯤꯗꯨ ꯍꯥꯏꯔꯤꯕ ꯑꯁꯤ ꯑꯩꯈꯣꯏꯅ ꯑꯦꯠꯀꯤ ꯈꯨꯕꯥꯛꯇ ꯏꯔꯦ꯫ ꯑꯗꯨꯒ ꯇꯨꯝꯈꯤꯕ ꯇꯥꯔꯒꯗꯤ, ꯏꯟꯁꯥ ꯑꯜꯂꯥꯍ, ꯑꯜꯂꯥꯍꯅ ꯑꯩꯈꯣꯏꯒꯤ ꯇꯨꯝꯃꯤꯉꯩ ꯃꯅꯨꯡꯗꯣ ꯑꯗꯨꯝ ꯃꯪꯗ ꯂꯣꯏꯅ ꯇꯥꯛꯑꯝꯃꯅꯦꯕ꯫ ꯁꯤꯒꯤ ꯊꯕꯛꯁꯤ ꯅꯪ ꯇꯧꯕꯅ ꯐꯒꯅꯤ, ꯇꯧꯗꯕꯅ ꯐꯒꯅꯤ, ꯖꯣꯕꯤ꯫ ꯑꯗꯨꯒꯤ ꯇꯧꯕ ꯃꯇꯝꯗ ꯑꯣꯏꯒꯗꯕꯁꯤꯡꯗꯣ ꯑꯜꯂꯥꯍꯅ ꯑꯩꯈꯣꯏꯗ ꯃꯪꯒꯤ ꯖꯔꯤꯌꯥꯗꯒꯤ ꯈꯪꯍꯜꯂꯝꯕ ꯑꯃ, ꯅꯠꯇ꯭ꯔꯒꯅ ꯑꯩꯈꯣꯏꯗ ꯅꯤꯁꯥꯅꯤ ꯄꯤꯔꯒ ꯑꯜꯂꯥꯍꯅ ꯈꯪꯍꯜꯂꯛꯄ ꯑꯃ꯫ ꯁꯤꯒꯤ ꯑꯃꯜꯁꯤ ꯀꯔꯤꯒꯨꯝꯕ ꯂꯨꯕ ꯇꯥꯔꯦ, ꯍꯥꯏꯕꯗꯤ ꯌꯥꯁꯤꯟ ꯁꯔꯤꯐ ꯆꯤꯟꯐꯥ ꯂꯩꯇ꯭ꯔꯦ, ꯅꯠꯇ꯭ꯔꯦ ꯑꯦꯅꯤ ꯋꯦ ꯁꯤ ꯋꯥꯒꯗꯕ ꯑꯣꯏꯔꯒꯅ, ꯑꯗꯨꯗꯒꯤ ꯈꯤꯇꯪ ꯂꯥꯏꯕ ꯑꯃꯜ ꯑꯃꯁꯨ ꯑꯩꯈꯣꯏ ꯈꯪꯃꯤꯟꯅꯁꯤ꯫ ꯑꯗꯨꯗꯤ ꯅꯃꯥꯖ ꯔꯦꯀꯥꯠ ꯑꯅꯤ ꯏꯁꯇꯤꯈꯥꯔꯥꯒꯤ ꯅꯤꯌꯠ ꯇꯧꯔꯒ ꯑꯩꯈꯣꯏꯅ ꯁꯣꯜꯂꯅꯤ꯫ ꯑꯗꯨꯒ ꯅꯃꯥꯖ ꯔꯦꯀꯥꯠ ꯑꯅꯤꯗꯨ ꯁꯣꯟꯕ ꯂꯣꯏꯔꯒ ꯕꯤꯁꯃꯤꯜꯂꯥꯍꯤꯔ ꯔꯍꯃꯥꯅꯤꯔ ꯔꯍꯤꯝ ꯍꯥꯏꯔꯤꯕꯁꯤ 313ꯔꯛ ꯁꯣꯟꯕ꯫ ꯕꯤꯁꯃꯤꯜꯂꯥꯍꯤꯔ ꯔꯍꯃꯥꯅꯤꯔ ꯔꯍꯤꯝ ꯍꯥꯏꯔꯤꯁꯤ ꯑꯩꯈꯣꯏꯅ 313ꯔꯛ ꯁꯣꯟꯕ꯫ ꯑꯗꯨꯒꯤ ꯃꯇꯨꯡꯗ ꯍꯁꯕꯤꯌꯜꯂꯥꯍꯨ ꯋ ꯅꯤꯑꯃꯜ ꯋꯀꯤꯜ, ꯍꯁꯕꯤꯌꯜꯂꯥꯍꯨ ꯋ ꯅꯤꯑꯃꯜ ꯋꯀꯤꯜ, ꯁꯤꯁꯤ ꯁꯣꯜꯂꯦ꯫ ꯑꯗꯨꯗꯨꯒ ꯑꯩꯈꯣꯏ ꯇꯨꯝꯃꯦ꯫ ꯑꯗꯨ ꯑꯣꯏꯕ ꯇꯥꯔꯒꯗꯤ, ꯏꯟꯁꯥ ꯑꯜꯂꯥꯍ, ꯑꯜꯂꯥꯍꯅ ꯒꯦꯕꯀꯤ ꯃꯥꯏꯀꯩꯗꯒꯤ ꯑꯩꯈꯣꯏꯗ ꯊꯕꯛꯇꯨꯒꯤ ꯃꯇꯥꯡꯗ ꯇꯗꯕꯤꯔ ꯑꯜꯂꯥꯍꯅ ꯈꯪꯍꯟꯕꯤꯔꯛꯀꯅꯦꯕ꯫ ꯀꯣꯛ ꯆꯤꯛꯄ ꯍꯥꯏꯕꯗꯤ ꯀꯣꯛ ꯆꯤꯛꯄꯁꯤ ꯃꯈꯜ ꯌꯥꯝꯃꯤ꯫ ꯀꯔꯤꯒꯨꯝꯕ ꯃꯇꯝꯗ ꯀꯣꯛ ꯃꯄꯨꯡ ꯐꯥꯅ ꯄꯨꯂꯞꯅ ꯀꯣꯛ ꯂꯣꯏꯅ ꯆꯤꯛꯄ, ꯑꯗꯨ ꯀꯔꯤꯒꯨꯝꯕ ꯃꯇꯝꯗ ꯇꯪꯈꯥꯏ ꯑꯃ ꯆꯤꯛꯄ, ꯑꯗꯨ ꯀꯣꯛ ꯇꯪꯈꯥꯏ ꯑꯃ ꯆꯤꯛꯄ, ꯇꯪꯈꯥꯏ ꯇꯪꯈꯥꯏ ꯀꯣꯛ ꯆꯤꯛꯄꯗꯨ, ꯀꯣꯛ ꯇꯪꯈꯥꯏ ꯑꯃ ꯆꯤꯛꯄ, ꯑꯗꯨ ꯑꯣꯏꯔꯕꯗꯤ ꯑꯍꯥꯟꯕꯗ ꯑꯩꯈꯣꯏꯅ ꯗꯔꯨꯗ ꯁꯔꯤꯐ ꯑꯍꯨꯝꯂꯛ ꯁꯣꯜꯂꯅꯤ꯫ ꯑꯗꯨꯒꯤ ꯃꯇꯨꯡꯗ ألم تر إلى ربك كيف مد الظل ولو شاء لجعله ساكنا. ألم تر إلى ربك كيف مد الظل ولو شاء لجعله ساكنا" ꯍꯥꯏꯔꯤꯕ ꯑꯥꯌꯥꯠ ꯑꯁꯤ 11ꯔꯛ ꯁꯣꯜꯂꯅꯤ꯫ ꯑꯗꯨꯒꯤ ꯃꯇꯨꯡꯗ ꯑꯃꯨꯛꯀ ꯗꯔꯨꯗ ꯁꯔꯤꯐ ꯑꯍꯨꯝꯂꯛ ꯁꯣꯜꯂꯒ ꯑꯩꯈꯣꯏꯅ ꯀꯣꯛ ꯆꯤꯛꯂꯤꯕ ꯑꯗꯨꯗ ꯀꯥꯝꯖꯟꯕꯤꯕ ꯇꯥꯔꯒꯗꯤ, ꯏꯟꯁꯥ ꯑꯜꯂꯥꯍ, ꯃꯍꯥꯛꯀꯤ ꯀꯣꯛ ꯆꯤꯛꯄ ꯑꯗꯨ ꯑꯜꯂꯥꯍꯅ ꯐꯍꯟꯕꯤꯒꯅꯦꯕ꯫